ꯂꯣꯏꯔꯒ ꯊꯧꯉꯝꯒ ꯃꯤꯁꯨꯝ ꯍꯦꯟꯕꯒꯅ ꯅꯨꯄꯤ ꯑꯅꯤꯗꯨꯒꯤ ꯏꯟꯖꯥꯡ ꯊꯤꯟꯕ ꯆꯠꯈ꯭ꯔꯦ꯫ ꯄꯨꯡꯗꯤ 6:30 ꯍꯦꯟꯕꯇ ꯉꯥꯏꯔꯤ, ꯉꯟꯅ ꯍꯣꯠꯅꯕꯅ ꯂꯣꯏꯕꯅꯤ꯫ ꯇꯥꯊꯣꯠ ꯊꯣꯛꯂꯛꯑꯒ, "ꯂꯦꯟ, ꯑꯅꯤꯗꯨꯗꯤ ꯀꯗꯥꯏꯗꯅꯦ ꯍꯥꯏꯒꯦ ꯆꯠꯈ꯭ꯔꯤꯗꯨꯕꯣ?" "ꯏꯃꯥꯟꯅꯕ ꯑꯃꯒꯤ ꯏꯟꯖꯥꯡ ꯊꯤꯟꯕ ꯆꯠꯈ꯭ꯔꯤꯅꯤ꯫ ꯉꯥ ꯊꯣꯡꯕ ꯂꯣꯏꯔꯕꯣ ꯏꯃꯥ?" "ꯂꯣꯏꯔꯕꯅꯤ, ꯂꯣꯏꯔꯕꯅꯤ꯫ ꯏꯔꯣꯟꯕꯁꯨ ꯃꯨꯜꯍꯧꯔꯕꯅꯤ꯫ ꯑꯝꯇ ꯂꯣꯜꯂꯨꯈꯤꯒꯦ꯫ ꯅꯣꯏ ꯕꯕꯥ ꯇꯝꯄꯥꯛꯀꯤ ꯂꯩꯀꯥꯏꯒꯤ ꯃꯃꯥꯟꯅꯕ ꯑꯃꯅꯤꯁꯨꯅꯦ, ꯄꯤꯖꯅꯤꯅ ꯀꯧꯕ ꯊꯣꯛꯈꯤꯕꯅꯤ꯫ ꯂꯥꯛꯑꯒ ꯆꯞ ꯆꯥꯔꯅꯤ꯫" ꯇꯥꯊꯣꯠꯅ ꯆꯪꯈꯤꯕꯒ ꯊꯥꯖꯁꯨ ꯂꯦꯟꯅ ꯏꯟꯖꯥꯡ ꯊꯣꯡꯂꯤꯕꯗꯣꯝꯗ ꯂꯥꯛꯏ꯫ "ꯂꯥꯕ ꯑꯅꯤꯗꯨꯅ ꯂꯪꯊꯣꯛꯄꯤꯔꯝꯃꯕꯣ ꯗꯥ ꯂꯦꯟ?" "ꯃꯤꯔꯥꯏꯔꯝꯃꯤꯅꯦ ꯑꯩꯕꯨ ꯃꯣꯏ ꯑꯅꯤꯅ꯫" "ꯅꯃꯥꯟꯅꯕꯤꯈꯩꯁꯨ ꯂꯣꯏ ꯄꯥꯁ ꯇꯧꯕ꯭ꯔꯣ?" "ꯇꯧꯏ꯫ ꯍꯌꯦꯡ ꯑꯩꯈꯣꯏ ꯄꯨꯂꯞ ꯄꯨꯟꯗꯣꯏꯅꯤ꯫" "ꯁ꯭ꯀꯨꯜꯗꯤ ꯀꯗꯥꯏꯗ ꯇꯝꯒꯦꯕ? ꯄ꯭ꯔꯥꯏꯚꯦꯠ ꯁ꯭ꯀꯨꯜ ꯈꯩꯒꯤꯗꯤ ꯐꯣꯝ ꯊꯥꯕꯕꯨ ꯂꯣꯏꯔꯝꯃꯅꯤ꯫ ꯑꯗꯨꯅ ꯍꯌꯦꯡ ꯅꯣꯡꯉꯥꯟꯕꯒ ꯇꯧꯍꯧꯗ꯭ꯔꯗꯤꯅꯦ, ꯃꯇꯝ ꯂꯩꯔꯣꯏ꯫ ꯀꯗꯥꯏꯗ ꯇꯝꯒꯦ ꯍꯥꯏꯅꯣ?" "ꯏꯃꯥꯟꯅꯕꯤꯅꯕꯨꯗꯤ ꯁ꯭ꯀꯨꯜ ꯈꯔꯒꯤ ꯐꯣꯝ ꯂꯧꯔꯦꯅ ꯍꯥꯏ, ꯑꯩꯒꯤꯁꯨ ꯌꯥꯎꯅ꯫ ꯌꯨꯝꯒ ꯑꯝꯇ ꯈꯟꯅꯔꯛꯈꯤꯒꯦꯗ, ꯑꯗꯨꯒ ꯍꯥꯏꯔꯛꯀꯦ ꯗꯥ ꯂꯦꯟ꯫" "ꯍꯣꯏ, ꯍꯣꯏ꯫ ꯑꯗꯣ ꯌꯦꯟꯁꯦ ꯈꯔ ꯇꯦꯁ ꯇꯧꯒꯦꯔꯣ?" "ꯌꯥꯔꯅꯤꯗ, ꯆꯥꯛ ꯑꯣꯏꯅ ꯆꯥꯔꯒꯦ꯫" ꯁꯣꯝꯗꯅ ꯅꯨꯄꯥ ꯑꯅꯤꯗꯣ ꯃꯦꯔꯤꯅꯥ ꯍꯣꯏꯗ ꯍꯥꯟꯅ ꯄꯤꯔꯝꯂꯒ ꯂꯩꯌꯣꯜ ꯍꯣꯏꯗ ꯑꯃꯨꯛ ꯂꯥꯛꯏ꯫ ꯃꯣꯏꯒꯤ ꯊꯣꯡꯒꯥꯟ ꯌꯧꯕꯒ ꯀꯣꯜ ꯇꯧꯁꯤꯜꯂꯤ꯫ ꯃꯤꯁꯨꯝ ꯍꯦꯟꯕꯅ, "ꯅꯣꯏ ꯊꯣꯡꯒꯥꯟꯗ ꯂꯩꯔꯦ, ꯊꯣꯛꯂꯛꯑꯣ꯫" ꯊꯧꯉꯝꯅ, "ꯅꯠꯇꯦ, ꯅꯣꯏꯅꯤꯕꯨ ꯀꯣꯏꯅꯔꯕ꯭ꯔꯣ?" "ꯀꯣꯏꯅꯔꯗꯤ ꯅꯣꯏ ꯈꯪꯉꯣꯏꯗ꯭ꯔꯣ?" "ꯂꯩꯌꯣꯜ ꯊꯣꯛꯂꯛꯑꯦ, ꯇꯨꯃꯤꯟ ꯂꯩꯌꯨ꯫" "ꯊꯧꯉꯝ, ꯅꯣꯏ ꯕꯦꯝꯃꯗꯣ ꯀꯟꯒ꯭ꯔꯦꯆꯨꯂꯦꯁꯟ ꯍꯥꯏꯔꯦꯅ ꯈꯔ ꯇꯝꯕꯤꯌꯨꯀꯣ꯫" ꯊꯧꯉꯝ ꯌꯥꯔꯛꯇ ꯉꯪꯗꯨꯅ, "ꯌꯥꯝ ꯍꯥꯏꯅꯤ, ꯆꯠꯂꯦꯐꯥꯎ ꯈꯪꯗꯕꯁꯤꯗ꯫" ꯂꯩꯌꯣꯜ ꯇꯥꯅꯕ ꯑꯃꯨꯛ ꯍꯥꯏꯔꯛꯏ꯫ "ꯍꯣꯏ, ꯍꯣꯏ, ꯍꯥꯏꯒꯦ꯫ ꯍꯔꯥꯎꯕꯗꯁꯨ ꯂꯩꯍꯧꯔꯦ ꯑꯃꯨꯛꯇꯩꯕ꯫" ꯃꯤꯁꯨꯝ ꯍꯦꯟꯕꯅ ꯂꯩꯌꯣꯜꯗ ꯑꯦꯂꯨꯃꯤꯅꯤꯌꯝ ꯀꯟꯇꯦꯅꯔꯗꯨ ꯄꯤꯔꯒ, "ꯁꯦ, ꯃꯍꯥꯎ ꯀꯃꯥꯏ ꯇꯧꯒꯦ ꯍꯥꯏꯔꯛꯑꯣ꯫" ꯂꯩꯌꯣꯜꯁꯨ ꯂꯧꯔꯒ, "ꯍꯣꯏ, ꯑꯗꯨꯗꯤ ꯑꯩꯁꯨ ꯆꯪꯈ꯭ꯔꯒꯦꯀꯣ꯫" ꯊꯧꯉꯝꯅ, "ꯀꯣꯂꯦꯖꯇ ꯑꯃꯨꯛ ꯊꯦꯡꯅꯔꯁꯤꯀꯣ, ꯂꯩꯌꯣꯜ꯫" "ꯍꯣꯏ, ꯆꯪꯉꯦꯀꯣ꯫" ꯃꯤꯁꯨꯝ ꯍꯦꯟꯕꯒ ꯊꯧꯉꯝꯒꯁꯨ ꯍꯜꯂꯛꯂꯦ꯫ ꯂꯦꯟꯅ, "ꯌꯧꯕꯤꯔꯦꯗꯅ꯫" ꯊꯧꯉꯝꯅ, "ꯆꯥꯛ ꯂꯣꯏꯈ꯭ꯔꯕ ꯅꯠꯇ꯭ꯔꯣ ꯑꯩꯈꯣꯏ ꯄꯂꯦꯝꯅ?" "ꯂꯣꯏꯈ꯭ꯔꯕꯅꯤ, ꯅꯣꯏ ꯍꯜꯂꯛꯄ ꯉꯥꯏꯔꯤꯅꯤ꯫" "ꯉꯁꯥꯏꯒꯤꯗꯣ ꯀꯥꯏ ꯆꯠꯈ꯭ꯔꯦ? ꯈꯔ ꯌꯣꯠꯁꯤꯟꯁꯦ꯫ ꯌꯥꯝ ꯇꯧꯕꯗꯤ ꯌꯥꯔꯣꯏ, ꯑꯍꯟ ꯌꯥꯎꯕꯅꯤꯅ꯫" ꯃꯤꯁꯨꯝ ꯍꯦꯟꯕꯅ, ꯑꯩꯗꯤ ꯌꯥꯎꯔꯣꯏꯀꯣ, ꯅꯣꯏ ꯑꯅꯤ ꯑꯗꯨꯝ ꯇꯧꯖꯧ꯫" "ꯄꯛꯇꯦꯍꯦ ꯅꯪ ꯑꯃ꯫" "ꯑꯗꯨꯅꯤ, ꯑꯩꯈꯣꯏꯁꯦ ꯀꯣꯂꯦꯖ ꯀꯥꯔꯕꯅꯤ ꯀꯩꯅꯣ꯫ ꯏꯃꯥꯅ ꯄꯥꯝꯗꯕ ꯊꯕꯛꯇꯤꯅꯦ ꯑꯩ ꯇꯧꯒꯦ ꯈꯟꯗꯦꯕ꯫" "ꯐꯔꯦ ꯐꯔꯦ, ꯌꯥꯎꯔꯨꯔꯅꯨ꯫ ꯀꯥꯟꯗꯦ ꯂꯦꯟ, ꯏꯕꯥꯅꯤꯅꯦ ꯃꯔꯨꯝꯁꯤꯗ ꯍꯦꯛꯇ ꯇꯧꯔꯁꯤ ꯂꯥꯎ꯫" ꯑꯁꯨꯝꯅ ꯊꯥꯖ ꯑꯦꯛꯖꯥꯝ ꯄꯥꯁ ꯇꯧꯕꯒꯤ ꯃꯌꯥꯝ ꯂꯥꯡ ꯂꯥꯡ ꯇꯧꯗꯨꯅ ꯆꯥꯛ ꯆꯥꯕꯗꯨ ꯂꯣꯏꯗꯨꯅ ꯃꯌꯨꯝꯗ ꯍꯟꯅꯈ꯭ꯔꯦ꯫ ꯊꯥ 2-3ꯁꯤ ꯃꯤꯁꯨꯝ ꯍꯦꯟꯕꯒ ꯂꯩꯌꯣꯜꯒ ꯋꯥꯔꯤꯗꯤ ꯑꯗꯨꯝ ꯁꯥꯟꯅꯩ꯫ ꯑꯗꯨꯕꯨ ꯍꯥꯟꯅꯒꯤ ꯃꯑꯣꯡ ꯀꯥ ꯍꯦꯟꯅ ꯅꯛꯁꯤꯟꯅꯗꯨꯅ ꯋꯥꯔꯤ ꯁꯥꯟꯅꯕꯗꯤ ꯑꯣꯏꯈꯤꯗ꯭ꯔꯦ꯫ ꯃꯤꯁꯨꯝ ꯍꯦꯟꯕꯁꯨ ꯂꯩꯌꯣꯜꯒ ꯋꯥꯔꯤ ꯁꯥꯟꯅꯅꯤꯡꯗꯕ ꯅꯠꯇꯦ, ꯃꯃꯥꯟꯅꯕꯁꯤꯡꯒ ꯂꯥꯡꯗꯨꯅ ꯍꯥꯟꯅꯒꯨꯝ ꯂꯩꯅꯤꯡꯏ꯫ ꯑꯗꯨꯕꯨ ꯃꯍꯥꯛꯅ ꯇꯧꯒꯗꯕ ꯃꯊꯧ ꯌꯥꯝꯃꯤ꯫ ꯆꯤꯡꯅꯔꯤꯕꯁꯤꯡ ꯑꯁꯤ ꯊꯤꯖꯤꯟꯕ ꯇꯞꯅ ꯇꯞꯅ ꯍꯧꯔꯤ, ꯂꯦꯞꯄ ꯅꯠꯇꯦ ꯃꯍꯥꯛ꯫ ꯃꯃꯥꯅꯁꯨ ꯆꯤꯡꯅꯗꯅꯕ ꯍꯥꯟꯅꯒꯨꯝꯅ ꯍꯔꯥꯎ ꯍꯔꯥꯎ ꯂꯩꯗꯨꯅ ꯀꯣꯂꯦꯖ ꯆꯠꯂꯕꯁꯨ ꯊꯤꯖꯤꯟꯕꯗꯤ ꯍꯧꯖꯤꯛꯁꯨ ꯂꯦꯞꯇ꯭ꯔꯤ꯫ ꯀꯣꯂꯦꯖꯇꯅꯤ꯫ ꯃꯦꯔꯤꯅꯥꯅ, "ꯏꯟꯖꯥꯡ ꯌꯥꯝ ꯍꯥꯎꯈ꯭ꯔꯦ, ꯅꯣꯏ ꯑꯍꯨꯝꯅ ꯆꯪꯗꯅ ꯊꯣꯡꯕꯅꯔ ꯈꯪꯗꯦ꯫" ꯏꯁꯤꯅ, "ꯆꯥꯍꯧꯗꯕ ꯑꯩꯈꯣꯏꯗꯤ ꯈꯪꯗ꯭ꯔꯦꯅꯦ ꯍꯥ?" ꯊꯧꯉꯝꯅ, "ꯅꯪꯅ ꯕꯥꯃꯣꯟ ꯑꯣꯏꯕꯁꯤꯗꯅꯦ, ꯅꯣꯏ ꯑꯒ꯭ꯌꯥꯗꯧꯅ ꯏꯟꯖꯥꯡ ꯊꯤꯟꯕ ꯂꯥꯛꯄ ꯑꯩꯈꯣꯏ ꯕꯂꯤꯗꯥꯟ ꯇꯧꯈꯤꯒꯗ꯭ꯔꯥꯅ ꯀꯤꯗꯅ ꯂꯥꯛꯇ꯭ꯔꯕ꯫" "ꯕꯂꯤꯗꯥꯟ ꯍꯥꯏꯁꯤꯅꯤ, ꯐꯥꯒꯤ ꯇꯧꯕꯅꯤꯍꯦ, ꯑꯩꯅ ꯆꯥꯖꯔꯁꯨ ꯏꯃꯨꯡꯗꯗꯤ ꯆꯥꯗꯦꯕ꯫" ꯃꯤꯁꯨꯝ ꯍꯦꯟꯕꯅ, "ꯑꯆꯥꯄꯣꯠ ꯄꯤꯖꯅꯤ ꯍꯥꯏꯕꯅꯤꯀꯣ ꯉꯔꯥꯡ ꯊꯧꯉꯝꯅ꯫" "ꯄꯤꯖꯅꯤ, ꯄꯤꯖꯅꯤ, ꯅꯕꯨꯛ ꯀꯥꯏꯈꯩ꯫ ꯐꯦꯜꯒ ꯑꯣꯏꯔꯗꯤ ꯈꯟꯕ ꯏꯆꯟꯅꯨꯄꯤꯅ ꯐꯥꯔꯁ ꯗꯤꯕꯤꯖꯟꯗ ꯂꯥꯛꯑꯒꯕꯨ ꯄꯤꯖꯗ꯭ꯔꯗꯤ ꯀꯩꯅꯣ?" ꯂꯦꯟꯅ, "ꯅꯪꯉꯣꯟꯗꯗꯤ ꯊꯥꯖꯅ ꯍꯦꯜꯂꯦ ꯍꯥꯏꯔꯤꯌꯦ, ꯂꯦꯇꯔ ꯑꯍꯨꯝꯁꯨ ꯆꯠꯂꯤꯕ ꯚꯥꯏ꯫" "ꯈꯨꯏꯔꯦꯅꯦ ꯃꯕꯨꯡ ꯐꯖꯕꯁꯦ꯫" ꯂꯩꯌꯣꯜꯅ, "ꯁ꯭ꯀꯨꯜꯗꯤ ꯀꯗꯥꯏꯗ ꯇꯝꯗꯣꯔꯒꯦ? ꯍꯧꯖꯤꯛꯇꯤ ꯄ꯭ꯔꯥꯏꯚꯦꯠꯇꯗꯤ ꯄꯩꯁꯥ ꯌꯥꯝ ꯆꯪꯕꯅꯤꯀꯣ꯫ ꯄꯥꯔꯁꯦꯟꯇꯦꯖ ꯋꯥꯡꯈ꯭ꯔꯕꯕꯨꯗꯤ ꯈꯨꯗꯣꯡꯆꯥꯕ ꯐꯪꯕ꯫ ꯑꯗꯨꯁꯨ 11ꯗ ꯃꯥꯔꯛ ꯁꯣꯜꯂꯗꯤꯅꯦ, 12ꯇ ꯑꯗꯨꯝ ꯄꯩꯁꯥ ꯆꯪꯗꯣꯏꯅꯤ꯫" "TGꯒꯤ ꯐꯣꯝ ꯊꯥꯕ ꯍꯧꯔꯦ ꯍꯥꯏꯕ꯭ꯔꯥ ꯀꯩꯅꯣ, ꯕꯕꯥꯅ ꯂꯧꯕ ꯆꯠꯅꯤ ꯍꯥꯏꯍꯧꯕꯅꯤ꯫ TGꯗ ꯇꯝꯗꯣꯏ ꯃꯥꯜꯂꯤ꯫" "ꯐꯩꯌꯦ ꯑꯗꯨꯅ꯫" ꯃꯦꯔꯤꯅꯥꯅ, "ꯄꯥꯔꯁꯦꯟꯇꯦꯖꯁꯨ ꯑꯗꯨꯝ ꯋꯥꯡꯕꯅꯤꯅ ꯌꯥꯏꯗ꯫" ꯂꯦꯟꯅ, "ꯁꯦꯟꯅꯗ꯭ꯔꯗꯤ ꯌꯥꯔꯔꯣꯏ꯫" ꯃꯤꯁꯨꯝ ꯍꯦꯟꯕꯅ, "ꯐꯔꯦꯗ, ꯒꯚꯔꯟꯃꯦꯟꯠ ꯁ꯭ꯀꯨꯜꯗꯅ ꯖꯣꯏ ꯑꯣꯏꯔꯦ ꯑꯗꯨꯅꯤ꯫" "ꯄꯨꯡ ꯇꯥꯔꯦ, ꯂꯥꯛꯑꯣ, ꯀ꯭ꯂꯥꯁ ꯆꯪꯉꯁꯤ꯫" ꯋꯥꯡꯂꯕ ꯕꯤꯜꯗꯤꯡꯗꯨꯒꯤ ꯇꯦꯔꯦꯁ ꯃꯊꯛꯇ ꯃꯊꯟꯇ ꯂꯦꯞꯇꯨꯅ ꯅꯣꯡꯅ ꯏꯃꯪ ꯃꯪꯁꯤꯜꯂꯛꯂꯕ ꯑꯇꯤꯌꯥ ꯑꯗꯨꯗ ꯌꯦꯡꯗꯨꯅ ꯂꯩꯔꯤ ꯄꯨꯔꯦꯜꯗꯨ꯫ ꯄꯣꯀꯦꯠꯇ ꯌꯥꯎꯔꯤꯕ ꯐꯣꯟꯗꯨꯁꯨ ꯍꯟꯖꯤꯟ ꯍꯟꯖꯤꯟ ꯂꯥꯛꯄꯗꯒꯤ ꯀꯣꯜ ꯄꯥꯏꯈꯠꯂꯤ꯫ ꯅꯝꯕꯔꯗꯨ ꯁꯦꯚ ꯇꯧꯕꯗꯤ ꯅꯠꯇꯦ꯫ ꯅꯨꯄꯤ ꯑꯃꯅ, "ꯌꯥꯝꯕꯨꯡ꯫" ꯆꯍꯤ ꯀꯌꯥ ꯇꯥꯔꯨꯗ꯭ꯔꯕ, ꯄꯨꯟꯁꯤꯅ ꯂꯩꯔꯤ ꯃꯈꯩꯗꯤ ꯀꯥꯎꯕ ꯂꯩꯔꯔꯣꯏꯗꯕ ꯈꯣꯟꯖꯦꯜꯅꯤ ꯉꯁꯤ ꯄꯨꯔꯦꯜꯅ ꯇꯥꯔꯤꯕ꯫ "ꯌꯥꯝꯕꯨꯡ, ꯇꯥꯕ꯭ꯔꯣ? ꯑꯩꯅꯤ, ꯁꯤꯟꯊꯥꯅꯤ꯫" "ꯈꯪꯉꯤ꯫" "ꯅꯨꯡꯉꯥꯏꯔꯤꯕ꯭ꯔꯥ? ꯇꯥꯗꯕ ꯀꯨꯏꯔꯦ ꯌꯥꯝꯕꯨꯡꯒꯤ ꯈꯣꯟꯖꯦꯜꯁꯦ꯫" ꯄꯨꯔꯦꯜ ꯆꯤꯝꯕꯥꯜ ꯍꯥꯏꯐꯦꯠ ꯆꯤꯡꯗꯨꯅ ꯅꯣꯛꯅꯤꯡꯗꯕ ꯃꯤꯅꯣꯛ ꯑꯃ ꯅꯣꯛꯏ꯫ "ꯀꯩ ꯂꯩꯔꯦ ꯊꯥꯖꯗꯅ ꯀꯣꯜ ꯇꯧꯔꯛꯂꯤꯁꯦ? ꯑꯩꯒ ꯑꯣꯟꯁꯤꯟꯅꯗꯨꯅ ꯋꯥꯔꯤ ꯁꯥꯕꯁꯤ ꯅꯪꯒꯤ ꯏꯖꯠ ꯁꯣꯛꯀꯅꯤ꯫ ꯐꯣꯟ ꯊꯝꯃꯨ꯫" "ꯏꯀꯥꯏꯕ ꯄꯤꯔꯤꯕ꯭ꯔꯥ? ꯀꯩꯁꯨ ꯀꯥꯏꯗꯦ꯫ ꯑꯩꯅ ꯇꯧꯖꯕꯅ ꯏꯁꯥꯅ ꯐꯪꯉꯦ ꯍꯥꯏꯕꯗꯨꯅꯤ꯫ ꯑꯩ ꯄꯦꯟꯗꯕ ꯀꯩꯁꯨ ꯂꯩꯇꯦꯗ꯫" ꯑꯅꯤꯃꯛ ꯇꯨꯃꯤꯟꯅ ꯉꯥꯏꯍꯥꯛ ꯂꯩꯔꯕ ꯃꯇꯨꯡꯗ ꯁꯤꯟꯊꯥꯅ, "ꯑꯗꯣ ꯌꯥꯝꯕꯨꯡ, ꯉꯁꯤ ꯐꯥꯎꯕꯗ ꯑꯩꯅ ꯌꯥꯝꯕꯨꯡꯕꯨꯗꯤ ꯀꯥꯎꯕ ꯂꯩꯈꯤꯗ꯭ꯔꯤ꯫" "ꯇꯣꯛꯁꯤꯗ, ꯑꯩꯅ ꯂꯥꯟꯕ ꯉꯥꯛꯇꯅꯤ꯫ ꯑꯩ ꯁꯣꯝꯗ ꯊꯕꯛ ꯈꯔ ꯆꯤꯜꯂꯤ꯫ ꯊꯝꯃꯦꯀꯣ꯫" ꯁꯤꯟꯊꯥꯅ ꯋꯥ ꯑꯃ ꯍꯥꯏꯔꯛꯄ ꯅꯪꯗ꯭ꯔꯤꯉꯩ ꯄꯨꯔꯦꯜꯅ ꯀꯣꯜ ꯀꯛꯊꯠꯂꯤ꯫ "ꯆꯩꯅꯥꯅ ꯌꯣꯝꯂꯒ ꯍꯤꯡꯂꯤꯕ ꯄꯨꯟꯁꯤ ꯑꯁꯤꯗ ꯅꯪꯁꯨ ꯑꯩꯉꯣꯟꯗ ꯆꯩꯅꯥ ꯈꯛ ꯄꯤꯗꯨꯅ ꯂꯥꯛꯈꯤꯕꯅꯤ꯫ ꯀꯩꯁꯨ ꯀꯥꯏꯗꯦ꯫ ꯄꯨꯟꯁꯤꯗ ꯆꯩꯅꯥ ꯍꯦꯟꯅ ꯍꯦꯟꯅ ꯐꯪꯂꯒ ꯄꯨꯟꯁꯤꯒꯤ ꯃꯁꯛ ꯊꯣꯛꯏ ꯍꯥꯏꯔꯤ꯫ ꯌꯦꯡꯈꯤꯕ ꯇꯥꯏ꯫" ꯅꯨꯡꯊꯤꯟꯒꯤ ꯃꯇꯝꯅꯤ꯫ ꯏꯉꯦꯂꯩꯁꯨ ꯌꯨꯅꯤꯚꯔꯁꯤꯇꯤꯗꯒꯤ ꯊꯣꯛꯂꯛꯇꯨꯅ 3 ꯁ꯭ꯇꯥꯔ ꯍꯣꯇꯦꯜ ꯑꯃꯗ ꯂꯥꯛꯇꯨꯅ ꯂꯩ꯫ ꯋꯦꯇꯔ ꯑꯃ ꯆꯪꯂꯛꯇꯨꯅ, "ꯃꯦꯝ, ꯀꯔꯤ ꯀꯔꯤ ꯑꯣꯔꯗꯔ ꯇꯧꯕꯤꯒꯗꯕ?" "ꯃꯤ ꯑꯃ ꯂꯥꯛꯈꯤꯗꯣꯏ ꯋꯥꯠꯂꯤ, ꯑꯗꯨꯒ ꯍꯥꯏꯔꯛꯑꯒꯦ꯫" "ꯑꯣꯀꯦ, ꯃꯦꯝ꯫" ꯏꯉꯦꯂꯩ ꯈꯨꯗꯥꯡ ꯘꯔꯤꯗꯨꯗ ꯑꯃꯨꯛ ꯌꯦꯡꯉꯤ, ꯄꯨꯡꯗꯤ ꯇꯥꯔꯦ꯫ ꯀꯨꯏꯗꯦ, ꯅꯨꯄꯥ ꯑꯃ ꯍꯥꯊꯨ ꯍꯥꯊꯨ ꯂꯥꯛꯇꯨꯅ ꯏꯉꯦꯂꯩꯒ ꯃꯥꯌꯣꯛꯅꯅ ꯊꯥꯔꯤꯕ ꯐꯝꯐꯝꯗꯨꯗ ꯐꯝꯂꯔꯦ꯫ "ꯅꯪꯅ ꯍꯥꯟꯅ ꯉꯥꯏꯔꯦ ꯉꯁꯤꯗꯤ꯫" "ꯀꯩꯁꯨ ꯀꯥꯏꯗꯦꯗ, ꯀꯨꯏꯗ꯭ꯔꯤ ꯂꯥꯛꯄ ꯑꯩꯁꯨ꯫" ꯋꯦꯇꯔꯗꯣ ꯑꯃꯨꯛ ꯆꯪꯂꯛꯇꯨꯅ, "ꯃꯦꯝ, ꯑꯣꯔꯗꯔ ꯇꯧꯕꯤꯕ ꯌꯥꯔꯗ꯭ꯔꯥ?" ꯏꯉꯦꯂꯩ ꯃꯤꯅꯨ ꯄꯥꯏꯈꯠꯇꯨꯅ ꯌꯦꯡꯉꯤ꯫ "ꯀꯩ ꯆꯥꯁꯤꯒꯦ?" ꯐꯝꯂꯤꯕ ꯅꯨꯄꯥꯗꯨꯗ ꯍꯪꯕꯅꯤ꯫ "ꯏꯌꯥꯗ ꯌꯥꯏ꯫" ꯏꯉꯦꯂꯩ ꯋꯦꯇꯔꯗꯨꯗ ꯑꯣꯟꯁꯤꯟꯗꯨꯅ ꯀꯔꯤ ꯀꯔꯤꯅꯣ ꯈꯔ ꯍꯥꯏꯈ꯭ꯔꯦ꯫ ꯋꯦꯇꯔꯗꯨ ꯆꯠꯈ꯭ꯔꯕ ꯃꯇꯨꯡ ꯏꯉꯦꯂꯩꯅ, "ꯀꯣꯏꯔꯦꯡꯅ ꯑꯩꯉꯣꯟꯗ ꯗꯞ ꯌꯥꯝꯅ ꯇꯧꯏ꯫ ꯉꯁꯤꯁꯨ ꯍꯤꯡꯒꯣꯜꯒꯤ ꯃꯇꯥꯡꯗ ꯋꯥ ꯀꯌꯥ ꯑꯃ ꯍꯥꯏꯔꯛꯏ ꯇꯥ ꯕꯤꯃꯣꯜ꯫" ꯕꯤꯃꯣꯜꯅ, "ꯃꯥꯅ ꯄꯪꯇꯧꯗ ꯇꯧꯕꯁꯨ ꯌꯥꯕ ꯅꯠꯇꯦꯗ꯫ ꯇꯁꯦꯡꯅ ꯌꯦꯡꯂꯨꯔꯕꯗꯤ ꯃꯥꯒꯤ ꯍꯛꯄꯨ ꯀꯩꯁꯨ ꯂꯩꯕ ꯅꯠꯇꯦ꯫ ꯈꯪꯗꯦ, ꯍꯟꯗꯛꯇꯤ ꯃꯥ ꯀꯥ ꯌꯥꯝ ꯍꯦꯜꯂꯤ꯫ ꯏꯆꯥꯅꯨꯄꯥꯗꯨꯁꯨ ꯈꯨꯗꯣꯡꯊꯤꯕ ꯅꯪꯍꯟꯒꯅꯤ ꯍꯥꯏꯗꯅ ꯑꯩꯉꯣꯟꯗ ꯀꯤꯍꯜꯂꯤ꯫ ꯀꯩꯁꯨ ꯇꯧꯔꯣꯏꯁꯦ, ꯃꯤꯁꯨꯝ ꯍꯦꯟꯕꯗꯤ ꯆꯥꯎꯔꯝꯂꯅꯤ, ꯎꯗꯕ ꯀꯨꯏꯔꯦ꯫ ꯆꯥꯎꯔꯦ, ꯀꯣꯂꯦꯖ ꯀꯥꯔꯤ, ꯃꯊꯪ ꯆꯍꯤꯗꯗꯤ ꯒ꯭ꯔꯦꯖꯨꯑꯦꯁꯟ ꯂꯣꯏꯔꯅꯤ꯫ ꯅꯣꯡꯃ ꯏꯆꯥꯒꯁꯨ ꯎꯅꯕ ꯇꯥꯔꯦ꯫ ꯂꯥꯛꯇꯦ ꯍꯥꯏꯔꯤꯕꯅꯤ꯫ ꯏꯃꯥ ꯏꯆꯥꯒꯤ ꯀꯅꯥꯕꯨ ꯂꯩꯔꯤ ꯍꯟꯅ ꯌꯦꯡꯕꯗ? ꯇꯥ ꯕꯤꯃꯣꯜꯁꯨ ꯌꯥꯝꯅ ꯆꯤꯟꯈ꯭ꯔ ꯃꯥꯜꯂꯤ꯫ ꯁꯦꯟꯇ꯭ꯔꯦꯜꯒꯤ ꯊꯕꯛ ꯑꯣꯏꯕꯁꯤꯗ ꯃꯅꯤꯄꯨꯔꯗ ꯂꯩꯒꯦ ꯐꯪꯗ꯭ꯔꯤ꯫ ꯑꯗꯨꯅꯤ ꯅꯅꯝꯃꯅ ꯐꯥꯎꯕ ꯁꯥꯎꯔꯤꯁꯤ꯫ ꯇꯥ ꯕꯤꯃꯣꯜꯒꯤ ꯏꯆꯥꯅꯨꯄꯤ ꯑꯃ ꯂꯨꯍꯣꯡꯂꯦꯅ ꯇꯥꯏ, ꯕꯥꯔꯇꯣꯟꯒ ꯇꯧꯔꯛꯈꯤꯗꯦꯅꯦ꯫ ꯂꯨꯍꯣꯡꯂꯦ, ꯑꯍꯟꯗꯨꯅꯤ꯫ ꯑꯩꯁꯨ ꯁꯥꯎꯗꯅꯅꯦ, ꯖꯥꯠ ꯃꯥꯟꯅꯗꯕꯗ ꯆꯦꯜꯂꯦꯅ ꯆꯥꯎꯅ ꯇꯧꯈꯤꯗ꯭ꯔꯦ꯫ ꯀꯅꯥꯁꯨ ꯄꯥꯎ ꯍꯥꯏꯈꯤꯗ꯭ꯔꯦ꯫ ꯑꯗꯨꯒꯤꯗꯤ ꯁꯥꯎꯅꯨ, ꯃꯇꯨꯡꯗ ꯃꯌꯥꯝ ꯑꯃ ꯂꯩꯔꯤ꯫ ꯋꯦꯇꯔꯗꯨꯁꯨ ꯇ꯭ꯔꯣꯂꯤ ꯑꯃꯗ ꯏꯟꯗꯨꯅ ꯑꯆꯥꯄꯣꯠꯁꯤꯡ ꯄꯨꯔꯛꯇꯨꯅ ꯇꯦꯕꯜꯗꯨꯗ ꯊꯝꯂꯔꯦ꯫ Thank you. ꯋꯦꯇꯔꯗꯨꯁꯨ ꯑꯏꯪꯕ ꯃꯤꯅꯣꯛ ꯑꯃ ꯅꯣꯛꯂꯒ, "It's my pleasure, ma'am." ꯀꯣꯏꯔꯦꯡꯁꯤ ꯀꯦꯁ ꯈꯔꯗꯁꯨ ꯆꯦꯟꯅꯕ ꯃꯥꯜꯂꯤ꯫ ꯑꯩ ꯄꯥꯎ ꯈꯔ ꯇꯥꯏ꯫ ꯐꯠꯇꯕ ꯃꯤꯗꯤ ꯏꯁꯣꯔꯅꯁꯨ ꯄꯥꯝꯗꯦ ꯍꯥꯏꯕꯗꯨꯅꯤ ꯇꯥ ꯕꯤꯃꯣꯜ꯫ ꯑꯩꯅ ꯁꯨꯝ ꯈꯜꯂꯤꯕ, ꯏꯆꯥꯅꯨꯄꯥꯅ ꯑꯩꯉꯣꯟꯗ ꯆꯤꯡꯅꯕ ꯃꯤꯠꯌꯦꯡ ꯑꯃ ꯌꯦꯡꯕꯒꯨꯝ ꯇꯧꯏ, ꯃꯌꯦꯛꯇꯤ ꯁꯦꯡꯗꯅ꯫ ꯆꯥꯎꯔꯛꯑꯕꯅꯤꯅ ꯅꯪꯅ ꯊꯕꯛ ꯑꯃ ꯇꯧꯕꯗꯁꯨ ꯆꯦꯛꯁꯤꯜꯂꯨ, ꯅꯠꯇ꯭ꯔꯗꯤ ꯈꯤꯇꯗ ꯆꯤꯡꯅꯈꯤꯕꯗꯅꯦ ꯇꯨꯃꯤꯟꯅ ꯀꯩꯁꯨ ꯂꯩꯔꯣꯏ꯫ ꯏꯉꯦꯂꯩ, ꯃꯨꯟꯅ ꯌꯦꯡꯁꯤꯜꯂꯨ꯫ ꯆꯤꯡꯅꯈ꯭ꯔꯕꯗꯤ ꯋꯥꯔꯤꯁꯦ ꯃꯌꯣꯜ ꯑꯃꯗ ꯄꯨꯅꯕ ꯇꯧꯁꯤ ꯉꯜꯂꯤꯉꯩꯁꯤꯗ꯫ ꯈꯜꯂꯤꯕꯅꯤ, ꯀꯔꯤꯅ ꯐꯒꯗꯕ ꯍꯥꯏꯗꯨꯅ꯫ ꯕꯤꯃꯣꯜꯒ ꯏꯉꯦꯂꯩꯒꯁꯨ ꯋꯥꯔꯤ ꯀꯌꯥ ꯁꯥꯟꯅꯈ꯭ꯔꯦ꯫ ꯏꯉꯦꯂꯩꯅ ꯌꯨꯝꯗ ꯌꯧꯔꯛꯄꯗꯨ ꯁꯟꯙ꯭ꯌꯥ ꯑꯣꯏꯔꯦ꯫ ꯁꯥꯟꯇꯤꯅ ꯂꯥꯏꯙꯨꯛ ꯊꯥꯟꯗꯨꯅ ꯂꯩꯔꯝꯃꯤ꯫ ꯏꯉꯦꯂꯩ ꯒꯥꯔꯤꯗꯨ ꯒꯦꯔꯦꯖꯇ ꯈꯥꯝꯂꯝꯂꯒ ꯁꯥꯟꯇꯤꯗ ꯑꯣꯟꯁꯤꯜꯂꯤ꯫ "ꯁꯥꯟꯇꯤ, ꯊꯣꯏꯕ ꯂꯩꯈꯤꯕ ꯅꯠꯇ꯭ꯔꯣ?" "ꯂꯩꯇꯦ ꯏꯅꯝꯃ, ꯉꯥꯏꯍꯥꯛ ꯑꯣꯏꯔꯦ ꯊꯣꯛꯈꯤꯕ꯫ ꯑꯩꯁꯨ ꯍꯜꯂꯒꯦ ꯇꯧꯔꯝꯃꯤꯅꯤ, ꯙꯨꯛꯁꯤ ꯊꯥꯔꯝꯃꯒ꯫" "ꯃꯥ ꯍꯟꯗꯛ ꯑꯩꯅ ꯊꯕꯛ ꯈꯔ ꯆꯤꯟꯕꯁꯤꯗ ꯃꯅꯤꯡ ꯃꯈꯥ ꯌꯥꯝ ꯇꯝꯂꯤ꯫ ꯑꯩꯅ ꯁꯥꯎꯔꯕꯗꯤꯅꯦ, ꯃꯥ ꯀꯌꯥ ꯐꯔꯣꯏ꯫" "ꯐꯖꯅ ꯍꯥꯏꯔꯒ ꯂꯣꯏꯔꯁꯦ, ꯊꯣꯏꯕꯗꯤ ꯒ꯭ꯌꯥꯟ ꯇꯥꯗꯕ ꯑꯉꯥꯡꯁꯨ ꯅꯠꯇꯦ ꯏꯅꯝꯃ꯫" ꯏꯉꯦꯂꯩꯁꯨ ꯏꯃꯨꯡꯗ ꯇꯨꯃꯤꯟ ꯆꯪꯈ꯭ꯔꯦ꯫ ꯁꯥꯟꯇꯤꯅ, "ꯀꯔꯤꯅꯣ ꯈꯪꯗꯦꯗ, ꯏꯅꯝꯃꯅ ꯃꯔꯣꯜ ꯑꯃ ꯊꯣꯏꯕꯅ ꯍꯟꯗꯛ ꯌꯨꯝꯗꯅꯦ ꯀꯌꯥ ꯂꯩꯇꯕꯅꯤ꯫ ꯑꯩꯁꯨ ꯆꯠꯅꯕ ꯇꯧꯔꯒꯦ꯫ ꯂꯩꯀꯥꯏ ꯑꯣꯏꯔꯁꯨ ꯅꯨꯡꯗꯥꯡ ꯇꯥꯁꯤꯜꯂꯛꯏ꯫ ꯋꯥ ꯑꯃꯨꯛ ꯊꯣꯛꯄ ꯇꯥꯔꯦ꯫ ꯗꯨꯀꯥꯟꯗꯒꯤ ꯄꯣꯠꯆꯩꯁꯨ ꯂꯩꯈꯤꯗꯣꯏꯅꯤ꯫ ꯃꯣꯏ ꯃꯃꯥ ꯃꯆꯥ ꯉꯥꯏꯕꯗ ꯊꯦꯡꯈ꯭ꯔꯦꯅꯦ ꯇꯧꯔꯤꯁꯦ꯫" ꯆꯥꯎꯕꯤꯒ ꯂꯩꯌꯣꯜꯒꯗꯣ ꯏꯟꯁꯥꯡ ꯁꯦꯝꯃꯤꯟꯅꯔꯤ꯫ ꯔꯥꯁꯤꯅ, "ꯀꯔꯤ ꯊꯣꯡꯗꯧꯔꯒꯦꯅꯦ ꯆꯥꯎꯕꯤ?" "ꯁꯧꯒ꯭ꯔꯤꯒ ꯕꯣꯔꯥ ꯑꯃꯒ ꯇꯧꯔꯒꯦ ꯃꯥꯁꯤ꯫" "ꯁꯧꯒ꯭ꯔꯤ ꯊꯣꯡꯉꯗꯤ ꯄꯥꯛꯅꯝ ꯆꯥꯅꯤꯡꯉꯤꯗ ꯏꯃꯥꯁꯤꯗꯤ꯫" "ꯁꯅꯥꯅ ꯕꯣꯔꯥ ꯆꯥꯅꯤꯡꯉꯤꯗꯨꯗꯅꯦ ꯈꯔ ꯍꯧꯕꯤꯒꯦ ꯇꯧꯕꯅꯤ꯫ ꯄꯥꯛꯅꯝꯁꯨ ꯇꯧꯔꯁꯤ ꯃꯥꯁꯤ, ꯂꯐꯨ ꯊꯔꯣꯁꯨ ꯂꯩꯌꯦ꯫" "ꯌꯥꯔꯦꯗ ꯌꯥꯔꯦ, ꯏꯁꯨꯅ ꯕꯣꯔꯥ ꯆꯥꯅꯤꯡꯉꯦ ꯍꯥꯏꯔꯤꯁꯦ ꯑꯁꯤ ꯁꯨꯝ ꯇꯧꯕꯤꯔꯣ, ꯄꯥꯛꯅꯝꯅ ꯅꯣꯡꯃ ꯆꯥꯔꯁꯤ꯫" "ꯏꯗꯣꯝꯆꯥ, ꯅꯥꯀꯨꯞꯄꯤꯁꯦ ꯌꯥꯔꯗ꯭ꯔꯣ? ꯃꯜꯂꯛꯈꯣꯔꯣ?" "ꯌꯥꯔꯦ ꯌꯥꯔꯦ, ꯈꯖꯤꯡ ꯈꯔꯒ ꯍꯥꯞꯂꯒ ꯍꯧꯔꯒꯦ꯫" ꯔꯥꯁꯤꯅ, "ꯑꯩ ꯀꯔꯤ ꯁꯦꯝꯕꯤꯔꯛꯎꯒꯦ?" "ꯂꯣꯏꯔꯦꯗ ꯕꯣꯕꯣꯛ꯫" "ꯑꯗꯨꯗꯤꯅꯦ, ꯆꯥꯛ ꯂꯣꯏꯔꯒ ꯍꯥꯏꯔꯛꯎ꯫ ꯑꯩ ꯁꯦꯔꯤꯌꯦꯜꯒꯤ ꯄꯨꯡ ꯇꯥꯔꯦ, ꯑꯝꯇ ꯌꯦꯡꯉꯨꯈꯤꯒꯦꯀꯣ꯫" "ꯍꯥꯎꯅ ꯊꯣꯡꯉꯨ ꯆꯥꯎꯕꯤ꯫" ꯁꯤ ꯍꯥꯏꯔꯝꯂꯒ ꯊꯣꯛꯈ꯭ꯔꯦ꯫ ꯂꯩꯌꯣꯜꯅ, "ꯏꯗꯣꯝꯆꯥ, ꯑꯩꯁꯨ ꯑꯦꯁꯥꯏꯟꯃꯦꯟ ꯑꯝꯇ ꯏꯔꯨꯈꯤ, ꯊꯕꯛꯁꯨ ꯂꯣꯏꯔꯝꯅꯤꯅ꯫" "ꯍꯣꯏ ꯍꯣꯏ, ꯆꯥꯛ ꯂꯣꯏꯕꯒ ꯀꯧꯔꯛꯑꯒꯦꯁꯨ꯫" ꯃꯤꯁꯨꯝ ꯍꯦꯟꯕꯅ ꯍꯜꯂꯛꯄꯗ ꯅꯨꯃꯤꯗꯥꯡꯒꯤ ꯄꯨꯡ 8 ꯇꯥꯔꯦ꯫ ꯏꯉꯦꯂꯩ ꯃꯥꯡꯒꯣꯟꯗ ꯉꯁꯥꯏ ꯆꯥꯛ ꯂꯣꯏꯕꯗꯒꯤ ꯂꯩꯔꯤꯕꯅꯤ꯫ ꯃꯤꯁꯨꯝ ꯍꯦꯟꯕꯅ ꯒꯥꯔꯤꯗꯨ ꯒꯦꯔꯦꯖꯇ ꯈꯥꯝꯈꯤꯕꯅꯤ꯫ "ꯅꯪꯒꯤ ꯐꯣꯟꯗꯤ ꯉꯁꯥꯏꯗꯒꯤ ꯍꯟꯖꯤꯟ ꯍꯟꯖꯤꯟ ꯀꯣꯜ ꯇꯧ, ꯑꯣꯞ ꯂꯩꯔꯤꯁꯦ ꯀꯃꯥꯏꯅ ꯇꯧꯕ?" "ꯂꯝꯕꯤꯗ ꯑꯣꯞ ꯇꯥꯈ꯭ꯔꯦ꯫" "ꯀꯥꯏ ꯆꯠꯂꯨꯕ? ꯅꯪꯅ ꯍꯜꯂꯛꯏꯁꯦ ꯄꯨꯡ ꯀꯌꯥ ꯇꯥꯔꯦ? ꯅꯪꯒꯤ ꯐꯣꯟ ꯑꯣꯞ ꯇꯥꯈ꯭ꯔꯁꯨ ꯀꯅꯥꯗꯒꯤꯅꯣ ꯑꯃ ꯂꯧꯔꯒ ꯑꯩꯉꯣꯟꯗ ꯇꯧꯔꯛꯄ ꯌꯥꯗ꯭ꯔꯥ? ꯃꯇꯝꯅꯁꯨ ꯌꯥꯝ ꯐꯠꯇ꯭ꯔꯀꯥꯟꯁꯤꯗ ꯑꯩ ꯅꯦꯅꯥ ꯇꯥꯅ ꯂꯩꯔꯝꯒꯅꯤ ꯈꯟꯕ꯭ꯔꯥ ꯊꯣꯏꯕ?" "ꯏꯃꯥꯟꯅꯕ ꯑꯃꯒꯤꯗ ꯆꯠꯂꯨꯕꯅꯤ꯫ ꯏꯊꯟꯇ ꯂꯝꯕꯤꯗ ꯒꯥꯔꯤꯁꯨ ꯌꯥꯗꯗꯅ ꯁꯦꯝꯕꯗ ꯀꯨꯏꯈ꯭ꯔꯦ꯫ ꯑꯩꯒꯤ ꯐꯣꯟꯁꯨ ꯑꯣꯞ ꯇꯥꯈꯤꯗꯅ ꯃꯤꯉꯣꯟꯗꯒꯤ ꯇꯧꯒꯗꯕꯁꯨ ꯃꯣꯏꯒꯤ ꯂꯝꯗꯨ ꯅꯦꯠꯋꯥꯛ ꯈꯔ ꯅꯨꯡꯉꯥꯏꯇꯕ꯫ ꯑꯩ ꯂꯥꯜꯂꯦ ꯏꯃꯥ, ꯃꯇꯨꯡ ꯇꯧꯔꯔꯣꯏ꯫" ꯏꯉꯦꯂꯩ ꯄꯥꯈꯠꯂꯝꯕ ꯄꯨꯝꯕ ꯐꯥꯊꯈ꯭ꯔꯦ꯫ "ꯅꯁꯥꯗꯣ ꯐ꯭ꯔꯦꯁ ꯑꯣꯏꯊꯣꯛꯎꯔꯣ, ꯏꯃꯥ ꯆꯥꯛ ꯊꯤꯔꯝꯃꯒꯦ ꯂꯥꯛꯑꯣ꯫" ꯏꯉꯦꯂꯩꯅ ꯏꯃꯨꯡꯗ ꯆꯪꯈꯤꯕꯒ ꯃꯤꯁꯨꯝ ꯍꯦꯟꯕ ꯁꯣꯜꯗꯨ ꯐꯨ ꯂꯥꯎꯅ ꯀꯥꯝꯊꯣꯛꯏ꯫ ꯑꯗꯨꯒ ꯃꯥꯁꯨ ꯏꯃꯨꯡꯂꯣꯝꯗ ꯈꯣꯡ ꯊꯥꯡꯖꯤꯟꯈ꯭ꯔꯦ꯫ ꯊꯧꯉꯝꯒ ꯃꯦꯔꯤꯅꯥꯒ ꯐꯣꯟ ꯋꯥꯔꯤ ꯁꯥꯟꯅꯔꯤ꯫ ꯊꯧꯉꯝꯅ, "ꯈꯪꯍꯧꯗꯦꯀꯣ ꯃꯇꯝꯁꯦ꯫ ꯑꯩꯈꯣꯏꯅ ꯑꯍꯥꯟꯕ ꯊꯦꯡꯅꯕꯗꯣ ꯏꯕꯥꯅꯤꯅ ꯈꯠꯅꯈꯤꯕꯗꯣ꯫ ꯌꯥꯝ ꯀꯨꯏꯔꯕ ꯃꯇꯝꯁꯤ ꯉꯥꯏꯔꯦ꯫" "ꯑꯣ, ꯀꯨꯏꯕ ꯀꯨꯏꯗꯕ ꯑꯩꯗꯤ ꯅꯤꯡꯁꯤꯡ ꯅꯤꯡꯁꯤꯡ ꯌꯥꯝ ꯅꯨꯡꯁꯤꯔꯤꯕ꯫" "ꯅꯨꯡꯁꯤꯕꯅ ꯂꯣꯏꯔꯦ ꯏꯕꯨꯡꯉꯣ꯫ ꯁꯨꯃꯥꯏꯅ ꯇꯧꯔꯛꯀꯅꯤ ꯊꯥꯖꯗꯦꯍꯦ꯫ ꯑꯩꯅ ꯅꯪ ꯎꯕ ꯈꯨꯗꯤꯡꯒꯤ ꯄꯪꯁꯥꯎꯗ ꯁꯥꯎꯅꯤꯡꯖꯥꯅꯤ꯫ ꯍꯧꯖꯤꯛꯇꯤ ꯁꯥꯎꯅꯤꯡꯗ꯭ꯔꯕ ꯅꯠꯇ꯭ꯔꯣ?" "ꯁꯥꯎꯅꯤꯡꯉꯤ, ꯍꯧꯖꯤꯛꯅ ꯈꯔ ꯐꯕꯒꯤ ꯋꯥꯅꯤ꯫ ꯑꯗꯣ ꯏꯁꯤꯁꯤꯅ ꯀꯅꯥ ꯀꯣꯏꯔꯤꯅꯣ? ꯂꯦꯟꯒꯤ ꯁꯦꯝꯕꯤꯔꯁꯤꯔꯣ?" "ꯅꯨꯄꯤꯒꯤ ꯇꯥꯏꯞꯇ ꯁꯦꯝꯕꯤꯕ ꯀꯥꯏꯅ, ꯏꯁꯤꯒꯤ ꯈꯪꯅꯕ ꯃꯤ ꯂꯩꯕꯅꯤ, ꯂꯦꯟꯒꯤꯁꯨ ꯂꯩꯔꯝꯅꯤ ꯀꯩꯅꯣ꯫" "ꯇꯤꯟꯅꯔꯤꯁꯦ ꯑꯩꯒꯅꯤ ꯏꯕꯦꯝꯃ, ꯀ꯭ꯋꯥꯛ꯫ ꯑꯩꯅ ꯈꯪꯗ꯭ꯔꯒ ꯅꯪꯅ ꯈꯪꯒꯗ꯭ꯔꯣ? ꯀꯣꯏꯗꯕꯅꯦ ꯀꯅꯥꯝꯇ꯫ ꯏꯁꯤꯒꯤ ꯈꯪꯅꯕ ꯂꯩꯔꯗꯤ ꯐꯔꯦ, ꯂꯩꯇ꯭ꯔꯗꯤ ꯃꯥ ꯃꯊꯟꯇ ꯀꯥꯞ ꯇꯥꯕꯗꯣ ꯅꯨꯡꯉꯥꯏꯇꯦ, ꯑꯗꯨꯏ ꯋꯥꯅꯤ꯫" "ꯀꯣꯏꯅꯕ ꯂꯩꯇ꯭ꯔꯁꯨ ꯈꯟꯖꯕ ꯂꯩꯔꯝꯅꯤꯁꯦ, ꯃꯥꯏ ꯃꯑꯣꯡꯗꯣ ꯌꯥꯗꯦꯕ꯫" ꯃꯤꯁꯨꯝꯍꯦꯟꯕꯒ ꯂꯩꯑꯣꯜꯒꯁꯤꯅ ꯀꯃꯥꯏ ꯇꯧꯕꯅꯣ ꯈꯪꯗꯦ꯫ ꯑꯩꯅ ꯀꯣꯏꯅꯔꯕ ꯍꯪꯕꯗꯁꯨ ꯀꯣꯏꯅꯗꯦ ꯍꯥꯏ ꯃꯤꯁꯨꯝꯍꯦꯟꯕꯅ꯫ ꯑꯩꯈꯣꯏ ꯅꯨꯄꯤꯗꯨꯁꯨ ꯑꯗꯨꯃꯥꯏ ꯍꯥꯏ꯫ ꯃꯣꯏꯒꯤꯁꯤ ꯐꯣꯡꯗꯣꯛꯇꯅ ꯅꯨꯡꯁꯤꯕ ꯀꯥꯏꯗꯨꯅꯤ꯫ ꯅꯪꯅ ꯈꯪꯕꯤꯔꯤꯕ ꯃꯤꯒꯤ ꯋꯥꯔꯤꯗꯣ? ꯊꯧꯉꯝ ꯑꯩꯅ ꯈꯪꯗꯕ ꯂꯩꯇꯦꯀꯣ꯫ ꯇꯥꯅꯤꯡꯗꯦ ꯅꯪꯒꯤ ꯋꯥꯖꯥꯎ ꯉꯥꯡꯕꯤꯁꯦ꯫ ꯁꯤꯗꯅꯦ ꯑꯩꯅ ꯍꯦꯛ ꯃꯆꯤꯡ ꯍꯥꯏꯒꯠꯂꯤꯁꯦ꯫ ꯁꯣꯔꯤ ꯀ꯭ꯋꯥꯛ, ꯁꯣꯔꯤ ꯍꯥꯏꯕ꯫ ꯌꯥꯔꯦ ꯊꯝꯃꯣ꯫ ꯅꯣꯡꯃꯇ ꯅꯨꯡꯁꯤꯅ ꯋꯥꯔꯤ ꯁꯥꯟꯅꯒꯦ ꯇꯧꯕꯁꯦ ꯌꯥꯔꯣꯏꯗꯧꯔꯤꯌꯦ꯫ ꯋꯥꯔꯤ ꯑꯣꯏꯅ ꯇꯥꯔꯒ ꯇꯨꯝꯖꯈ꯭ꯔꯒꯦ, ꯅꯪꯒꯤ ꯈꯣꯟꯖꯦꯜ ꯇꯥꯗꯣꯏ ꯁꯔꯨꯛ꯫ ꯅꯪꯒꯤꯗꯣ ꯋꯥꯔꯤ ꯇꯥꯅꯤꯡꯉꯛꯄꯒꯤ ꯑꯩꯉꯣꯟꯗ ꯊꯥꯡꯖꯤꯜꯂꯦ꯫ ꯑꯩꯈꯣꯏ ꯕꯦꯝꯃꯒ ꯌꯥꯝ ꯃꯥꯟꯅꯔꯛꯇꯧꯔꯦ꯫ ꯊꯝꯃꯣ ꯌꯥꯔꯦ, ꯇꯥꯔꯨꯔꯣ꯫ ꯃꯦꯔꯤꯅꯥꯗ ꯀꯣꯜ ꯀꯛꯈꯤꯕꯒ, ꯏꯁ, ꯕꯦꯔꯥꯒꯤ ꯅꯨꯄꯤꯅꯤꯅꯦ꯫ ꯃꯊꯪꯒꯤ ꯅꯨꯃꯤꯠꯅꯤ꯫ ꯃꯤꯁꯨꯝꯍꯦꯟꯕꯒ ꯏꯉꯦꯂꯩꯒꯗꯣ ꯕ꯭ꯔꯦꯛꯐꯥꯁ ꯆꯥꯃꯤꯟꯅꯩ꯫ ꯉꯁꯤꯅ ꯀꯔꯥꯏ ꯀꯔꯥꯏ ꯆꯠꯇꯧ ꯂꯩꯕ? ꯆꯠꯀꯗꯕ ꯂꯩꯔꯗꯤ ꯏꯃꯥꯗ ꯍꯥꯟꯅ ꯍꯥꯏꯌꯨ꯫ ꯂꯩꯇꯦꯗ, ꯀꯣꯂꯦꯖꯄꯨꯗꯤ ꯆꯠꯅꯤ ꯏꯃꯥ꯫ ꯏꯃꯥꯅ ꯅꯉꯣꯟꯗ ꯗ꯭ꯔꯥꯏꯚꯔ ꯊꯝꯕꯒꯤ ꯃꯇꯥꯡꯗ ꯍꯥꯏꯈꯤꯕꯗꯣ ꯉꯁꯤꯗꯒꯤ ꯂꯥꯛꯑꯅꯤ꯫ ꯃꯤꯁꯨꯝꯍꯦꯟꯕ ꯕ꯭ꯔꯦꯛꯐꯥꯁꯇꯨ ꯆꯥꯕ ꯂꯣꯏꯔꯒ ꯆꯥꯛꯈꯨꯝꯗꯒꯤ ꯊꯣꯛꯈꯤ꯫ ꯂꯨꯗꯧꯔꯤꯗ꯫ ꯃꯤꯁꯨꯝꯍꯦꯟꯕ ꯆꯥꯔꯖ ꯇꯧꯗꯨꯅ ꯊꯝꯂꯤꯕ ꯃꯥꯒꯤ ꯐꯣꯟ ꯂꯧꯔꯒ ꯑꯣꯟ ꯇꯧꯏ꯫ ꯐꯣꯟꯗꯨ ꯂꯣꯛ ꯍꯥꯡꯕꯒ ꯂꯦꯟꯒ ꯊꯧꯉꯝꯒꯒꯤ ꯃꯤꯁ ꯀꯣꯜ ꯂꯩꯔꯝꯃꯤ꯫ ꯃꯔꯛꯇꯨꯗ ꯂꯩꯌꯣꯜꯒꯤꯁꯨ ꯃꯤꯁ ꯀꯣꯜ ꯑꯃ ꯌꯥꯎꯏ꯫ ꯃꯤꯁꯨꯝꯍꯦꯟꯕ ꯂꯦꯟꯗ ꯀꯣꯜ ꯇꯧꯁꯤꯜꯂꯤ꯫ ꯑꯃꯗꯨꯁꯨ ꯁꯠ ꯄꯥꯏꯈꯠꯂꯤ꯫ ꯀꯟꯐꯔꯦꯟꯁ, ꯊꯧꯉꯝꯁꯨ ꯌꯥꯎꯕꯅꯤ꯫ ꯅꯣꯡꯉꯥꯜꯂꯛꯄꯒ ꯐꯣꯟ ꯋꯥꯔꯤ ꯍꯥꯟꯅ ꯁꯥꯟꯅꯔ ꯂꯩꯔꯕ? ꯑꯇꯩ ꯂꯥꯏꯔꯤ, ꯅꯪ ꯍꯟꯗꯛ ꯑꯩꯈꯣꯏꯗ ꯂꯣꯜꯂꯤ ꯋꯥꯁꯤ ꯀꯩꯅꯣ ꯍꯥꯏꯕꯗꯣ ꯈꯪꯍꯜꯂꯨ꯫ ꯊꯧꯉꯝꯅ ꯍꯥꯏꯔꯛꯄꯅꯤ, ꯂꯦꯟꯁꯨ ꯃꯇꯦꯡ ꯄꯥꯡꯁꯤꯜꯂꯤ꯫ ꯃꯤꯁꯨꯝꯍꯦꯟꯕ, ꯀꯩ ꯄ꯭ꯔꯣꯕ꯭ꯂꯦꯝ ꯂꯩꯒꯦ? ꯆꯦꯟꯖ ꯌꯥꯝ ꯇꯧꯔꯦ ꯅꯪ꯫ ꯑꯁ, ꯅꯣꯏꯅ ꯄꯪꯈꯟꯗ ꯈꯟꯖꯤꯜꯂꯦ, ꯑꯩ ꯀꯩꯝ ꯇꯧꯗꯦꯀꯣ꯫ ꯐꯣꯟꯒ ꯗꯀꯔ ꯕꯦꯔꯥ ꯇꯧꯕꯁꯤꯗ ꯅꯣꯏꯁꯤꯗꯤꯕ ꯋꯥꯈꯜ ꯄꯪꯁꯥꯗ ꯁꯥꯒꯠꯂꯕ ꯀꯩꯅꯣꯝ ꯇꯧꯔꯤ꯫" ꯊꯧꯉꯝꯅ, "ꯐꯣꯟꯗꯣ ꯌꯥꯗꯦ ꯍꯥꯏꯔꯗꯤ ꯑꯃ ꯀꯣꯛ ꯂꯩꯕ ꯀꯩꯗꯧꯒꯦꯅ? ꯐꯣꯟ ꯂꯩꯕ ꯉꯝꯗꯕ ꯃꯤꯔꯥꯕ? ꯑꯩꯅ ꯑꯣꯏꯅ ꯂꯩꯔꯒ ꯊꯤꯜꯂꯛꯑꯣ ꯍꯥꯏꯔꯣ? ꯊꯥ ꯈꯔꯁꯤꯗꯅꯦ ꯀꯩꯅꯣꯝ ꯇꯧꯔꯦ ꯅꯪ꯫ ꯌꯦꯡꯒꯦꯅ ꯌꯦꯡꯉꯤꯅꯤ ꯅꯪ꯫ ꯂꯣꯠꯂꯨ ꯂꯣꯠꯂꯨ꯫ ꯑꯩꯈꯣꯏꯅ ꯈꯪꯉꯛꯄꯗ ꯂꯣꯏꯔꯝꯅꯤꯍꯦ꯫" "ꯉꯁꯤ ꯉꯔꯥꯡꯇ ꯅꯠꯇꯦꯅꯦ ꯇꯤꯟꯅꯔꯛꯏꯁꯦ꯫ ꯑꯩꯈꯣꯏꯅ ꯆꯍꯤ 10 ꯍꯦꯜꯂꯕ ꯍꯥꯏꯁꯦ, ꯄꯤꯁꯨꯝ ꯍꯦꯟꯕ, ꯅꯪꯅꯁꯨ ꯊꯧꯉꯝ ꯏꯕꯥꯅꯤꯒꯤ ꯃꯒꯨꯟ ꯈꯪꯂꯝꯒꯅꯤ꯫ ꯁꯤꯒ ꯆꯞ ꯃꯥꯟꯅꯩ, ꯑꯩꯈꯣꯏꯅꯁꯨ ꯅꯪꯕꯨ ꯃꯨꯟꯅ ꯈꯪꯉꯤ꯫ ꯍꯥꯏꯗꯣꯛꯅꯤꯡꯗ꯭ꯔꯗꯤ ꯍꯥꯏꯔꯛꯀꯅꯨꯗ꯫ ꯑꯗꯨꯕꯨ ꯅꯪ ꯍꯥꯟꯅꯗꯩꯗꯤ ꯌꯥꯝ ꯍꯣꯡꯉꯤ꯫" ꯄꯤꯁꯨꯝ ꯍꯦꯟꯕ ꯃꯥꯅ ꯐꯅ ꯂꯣꯠꯁꯤꯟꯅꯕ ꯍꯣꯠꯅꯔꯕꯁꯨ ꯃꯃꯥꯟꯅꯕ ꯑꯅꯤꯁꯤꯅ ꯈꯪꯉꯛꯀꯅꯤ ꯍꯥꯏꯕ ꯃꯥ ꯈꯪꯉꯤ꯫ ꯑꯗꯨꯕꯨ ꯃꯥꯅ ꯍꯥꯏꯗꯣꯔꯤꯁꯤ ꯀꯔꯤꯅꯣ ꯍꯥꯏꯕ ꯐꯥꯎꯕ ꯈꯪꯖꯗꯦ꯫ ꯐꯪꯂꯤꯕꯗꯨꯅ ꯂꯪꯂꯥ ꯁꯝꯅꯔꯤꯔꯥ ꯁꯝꯅꯗ꯭ꯔꯤ ꯍꯥꯏꯕ ꯐꯥꯎꯕ ꯐꯖꯅ ꯈꯪꯗ꯭ꯔꯕ ꯋꯥꯔꯤꯁꯤ ꯂꯤꯔꯨꯕ ꯌꯥꯕ ꯋꯥ ꯅꯠꯇꯦ꯫ ꯄꯤꯁꯨꯝ ꯍꯦꯟꯕꯅ, "ꯍꯥꯏꯒꯦ, ꯅꯣꯡꯃ ꯁꯣꯏꯗꯅ ꯍꯥꯏꯒꯦ꯫ ꯍꯧꯖꯤꯛꯀꯤꯗꯤ ꯅꯣꯏ ꯑꯩꯉꯣꯟꯗ ꯋꯥ ꯍꯪꯒꯅꯨ꯫" ꯂꯦꯟꯅ, "ꯄꯤꯁꯨꯝ ꯍꯦꯟꯕ, ꯑꯦꯁꯥꯏꯟꯃꯦꯟ ꯑꯝꯇ ꯏꯕ ꯂꯣꯏꯁꯤꯟꯈꯤꯒꯦ꯫ ꯅꯣꯏ ꯑꯅꯤꯗꯤ ꯂꯣꯏꯔꯝꯃꯅꯤ, ꯑꯩ ꯊꯝꯃꯦꯀꯣ꯫" ꯊꯧꯉꯝꯅ, "ꯊꯝꯈ꯭ꯔꯕꯣ?" "ꯎꯝ꯫ ꯒ꯭ꯌꯥꯟ ꯇꯥꯗ꯭ꯔꯦ ꯇꯧꯔꯤꯁꯤ ꯃꯥꯒꯤ ꯃꯑꯣꯡꯁꯤꯗ꯫ ꯏꯕꯥꯅꯤ ꯀꯩꯗꯧꯁꯦ ꯍꯥꯏꯅꯣ?" "ꯀꯩꯝ ꯇꯧꯔꯒꯨꯝꯁꯤꯗ꯫ ꯃꯁꯥꯅ ꯍꯥꯏꯔꯛꯄ ꯉꯥꯏꯔꯁꯤ꯫ ꯁꯣꯏꯗꯅ ꯍꯥꯏꯔꯛꯀꯅꯤ꯫ ꯑꯗꯨꯀꯥꯟꯗ ꯃꯥꯒꯤ ꯃꯇꯦꯡ ꯄꯥꯡꯁꯤ꯫ ꯍꯧꯖꯤꯛꯇꯤ ꯃꯁꯥꯅ ꯋꯥꯁꯦ ꯍꯥꯏꯅꯤꯡꯗꯦ ꯍꯥꯏꯕ ꯃꯌꯦꯛ ꯁꯦꯡꯅ ꯎꯠꯊꯣꯛꯏꯕꯁꯤꯅꯤ꯫ ꯎꯝ, ꯉꯥꯏꯔꯁꯤ꯫" ꯄꯤꯁꯨꯝ ꯍꯦꯟꯕꯁꯨ ꯑꯦꯁꯥꯏꯟꯃꯦꯟ ꯏꯕ ꯂꯣꯏꯕꯒ ꯄꯨꯡ 9 ꯇꯥꯗꯧꯔꯤ꯫ ꯄꯔꯨꯝꯗ ꯆꯥꯏꯊꯔꯨꯔꯒ ꯀꯣꯂꯦꯖ ꯂꯣꯏꯁꯤꯟꯗꯨꯅ ꯊꯣꯛꯂꯛꯏ꯫ ꯃꯈꯥ ꯌꯧꯔꯛꯄꯗ ꯃꯃꯥ ꯏꯉꯦꯂꯩꯁꯨ ꯂꯣꯏꯁꯤꯟꯕ ꯂꯣꯏꯗꯨꯅ ꯊꯣꯛꯂꯛꯏ꯫ "ꯆꯥꯛꯇꯤ ꯆꯥꯗ꯭ꯔꯕ?" "ꯍꯜꯂꯛꯑꯒ ꯆꯥꯔꯒꯦ, ꯉꯁꯤꯗꯤ ꯉꯟꯅꯤ꯫" ꯏꯉꯦꯂꯩ ꯃꯆꯥꯕꯨ ꯃꯅꯝ ꯅꯝꯕꯤ꯫ "ꯊꯦꯡꯗꯣꯏ ꯑꯣꯏꯔꯒꯅꯅꯦ, ꯀꯣꯂꯦꯖꯇ ꯀꯔꯤꯅꯣ ꯅꯕꯨꯛ ꯊꯟꯒꯗꯕ ꯑꯃ ꯆꯥꯁꯤꯜꯂꯨꯀꯣ꯫" ꯃꯄꯥꯟꯗꯒꯤ ꯃꯤ ꯑꯃ ꯀꯧꯕꯒꯤ ꯃꯈꯣꯟꯗꯨꯗ ꯃꯃꯥ ꯃꯆꯥ ꯑꯅꯤꯃꯛ ꯊꯣꯛꯂꯛꯏ꯫ ꯏꯉꯦꯂꯩꯅ, "ꯅꯪ ꯂꯥꯛꯑꯦꯗꯅ꯫ ꯊꯣꯏꯕ, ꯑꯩꯅ ꯍꯥꯏꯕꯗꯨꯅꯤ, ꯃꯤꯡꯅ ꯁꯨꯔꯖꯤꯠ꯫" ꯁꯨꯔꯖꯤꯠꯇ ꯃꯣꯟ ꯁꯤꯜꯂꯤ꯫ "ꯃꯥꯅ ꯑꯩꯒꯤ ꯏꯆꯥꯅꯨꯄꯥ ꯄꯤꯁꯨꯝ ꯍꯦꯟꯕ꯫" "ꯑꯣ꯫" ꯄꯤꯁꯨꯝ ꯍꯦꯟꯕ ꯒꯦꯔꯦꯖꯇꯒꯤ ꯒꯥꯔꯤ ꯊꯧꯗꯣꯛꯇꯨꯅ, "ꯆꯠꯂꯨꯈꯤꯒꯦ, ꯃꯥ꯫" ꯁꯥꯟꯇꯤꯁꯨ ꯂꯥꯛꯇꯨꯅ, "ꯈꯔ ꯊꯦꯡꯗꯣꯛꯈ꯭ꯔꯦ, ꯏꯅꯝꯃ꯫ ꯑꯩꯁꯨ ꯊꯣꯛꯅꯕ ꯇꯧꯔꯒꯦ꯫ ꯁꯥꯟꯇꯤ, ꯑꯩꯅ ꯍꯥꯏꯕ ꯏꯕꯨꯡꯉꯣꯗꯨꯅꯤ, ꯃꯤꯡꯅ ꯁꯨꯔꯖꯤꯠ꯫ ꯏꯕꯨꯡꯉꯣ, ꯁꯦ, ꯒꯥꯔꯤꯁꯨ ꯑꯅꯤ ꯊꯧꯗꯣꯛꯑꯝꯃꯨ, ꯏꯃꯨꯡ ꯐꯥꯎꯗ ꯆꯪꯉꯨꯈꯤꯒꯦ ꯑꯩ꯫" ꯁꯥꯟꯇꯤꯁꯨ ꯁꯨꯔꯖꯤꯠꯇ ꯍꯥꯏꯐꯦꯠ ꯌꯦꯡꯂꯝꯂꯒ ꯏꯃꯨꯡꯂꯣꯝꯗ ꯆꯪꯈ꯭ꯔꯦ꯫ ꯏꯁꯤꯅ, "ꯀꯣꯂꯦꯖꯀꯥꯁꯦ ꯂꯥꯛꯑꯝꯃꯣꯏꯗꯕꯅꯤ꯫ ꯒꯥꯔꯤ ꯊꯥꯎ ꯇꯤꯡꯂꯒꯅꯦ ꯇꯣꯛꯏ, ꯀ꯭ꯂꯥꯁ ꯇꯧꯔꯔꯣꯏꯌꯦ꯫" ꯊꯣꯉꯝꯅ, "ꯊꯧꯔꯥꯅꯤꯁꯤ ꯏꯁꯧ ꯌꯥꯝ ꯂꯥꯡꯉꯤꯗ꯫" ꯂꯩꯌꯣꯜꯅ ꯑꯃꯨꯛ, "ꯀꯣꯂꯦꯖꯀꯤ ꯒ꯭ꯔꯨꯞꯇ ꯍꯥꯟꯅ ꯍꯥꯏꯔꯗꯤ ꯐꯒꯗꯕꯅꯤ꯫ ꯂꯥꯛꯀꯩ ꯂꯥꯛꯍꯜꯂꯒ ꯑꯦꯁꯥꯏꯟꯃꯦꯟꯠꯀꯥꯁꯦ ꯀꯣꯟꯅ ꯇꯧꯔꯝꯒꯗꯕꯅꯤ꯫" "ꯑꯩꯗꯤ ꯂꯣꯏꯍꯧꯗ꯭ꯔꯤꯌꯦ, ꯍꯌꯦꯡ ꯄꯤꯅꯕ꯫ ꯐꯔꯕꯅꯦ ꯀ꯭ꯂꯥꯁ ꯇꯧꯔꯣꯏꯗꯣꯏꯁꯦ꯫" ꯃꯦꯔꯤꯅꯥꯅ ꯍꯥꯏꯔꯛꯄꯅꯤ ꯃꯤꯁꯨꯝꯍꯦꯟꯕꯅ꯫ "ꯑꯩꯁꯨ ꯉꯁꯥꯏ ꯑꯌꯨꯛꯇ ꯏꯔꯛꯏꯅꯦ꯫" "ꯀꯩꯗꯧꯈꯤꯁꯤꯒꯦ ꯃꯌꯥꯝ, ꯂꯩꯈꯤꯁꯦ ꯍꯥꯏꯔꯣ?" "ꯑꯩꯗꯤ ꯌꯨꯝꯕꯨ ꯍꯟꯅꯤꯡꯗ꯭ꯔꯦꯗ꯫ ꯑꯩꯈꯣꯏ ꯊꯥꯖꯒꯤ ꯃꯃꯥꯟꯅꯕꯤꯈꯩ ꯆꯥꯛ ꯆꯥꯅꯅꯤꯅ ꯇꯧꯍꯧꯕꯅꯤ꯫ ꯃꯣꯏꯅꯒ ꯑꯣꯏꯅ ꯈꯥꯏꯖꯤꯜꯂꯛꯄꯤꯅꯤꯕꯣ꯫" ꯃꯦꯔꯤꯅꯥꯅ, "ꯅꯪ ꯍꯥꯟꯅ ꯍꯧꯔꯝꯅꯤ ꯑꯗꯨꯅꯅꯤ꯫" "ꯅꯨꯄꯤ ꯅꯣꯏꯅ ꯈꯪꯕꯁꯤ ꯈꯪꯉꯤꯗꯀꯣ, ꯑꯗꯨꯁꯨ ꯚꯥꯞꯅ ꯁꯥꯒꯠꯂꯒ꯫" ꯃꯤꯁꯨꯝꯍꯦꯟꯕꯅ, "ꯑꯩ ꯍꯥꯜꯂꯝꯃꯒꯦ, ꯌꯨꯝꯗ ꯊꯕꯛ ꯈꯔꯁꯨ ꯂꯩꯍꯧꯏ꯫ ꯂꯩꯌꯣꯜ, ꯅꯪ ꯉꯁꯤ ꯒꯥꯔꯤ ꯄꯨꯔꯛꯇ꯭ꯔꯕꯣ? ꯑꯩꯒ ꯆꯠꯈ꯭ꯔꯁꯤꯔꯥ?" "ꯏꯁꯤꯒꯤ ꯊꯕꯛ ꯑꯃ ꯆꯠꯇꯣꯏ ꯂꯩꯌꯦ꯫ ꯏꯁꯤꯅ ꯍꯧꯕ ꯂꯥꯛꯇꯅ ꯑꯩ ꯒꯥꯔꯤ ꯄꯨꯔꯛꯇ꯭ꯔꯕ꯫" "ꯑꯣ, ꯑꯗꯨꯗꯤ ꯅꯣꯏ ꯂꯩꯍꯧꯔꯣ, ꯑꯩ ꯆꯠꯂꯝꯃꯒꯦ꯫" ꯃꯤꯁꯨꯝꯍꯦꯟꯕꯅ ꯆꯠꯈ꯭ꯔꯕꯗ ꯂꯦꯟꯒ ꯊꯧꯉꯝꯒ ꯌꯦꯡꯅꯩ, ꯋꯥꯗꯤ ꯉꯥꯡꯅꯗꯦ꯫ ꯂꯦꯟꯅ, "ꯀꯦꯟꯇꯤꯟꯗ ꯑꯆꯥꯄꯣꯠ ꯆꯥꯈꯤꯁꯤꯔꯣ?" ꯃꯦꯔꯤꯅꯥꯅ ꯑꯃꯨꯛ, "ꯑꯩꯒꯤꯗꯤ ꯌꯥꯏ꯫" "ꯆꯥꯔꯨꯔꯁꯦ, ꯑꯩꯈꯣꯏꯁꯨ ꯆꯠꯅꯕ ꯇꯧꯔꯒꯦ꯫" "ꯐꯔꯦ ꯐꯔꯦ, ꯊꯕꯛ ꯀꯣꯝꯃꯤꯁꯦ ꯂꯦꯟ ꯏꯕꯥꯅꯤꯗꯪ ꯑꯣꯏꯔ ꯃꯥꯜꯂꯦ꯫" "ꯄꯛꯇ꯭ꯔꯦꯍꯦ, ꯏꯁꯤꯒꯤꯅꯦ ꯕꯣꯏꯐ꯭ꯔꯦꯟꯒꯤ ꯕꯔꯊꯗꯦꯅꯦ ꯍꯥꯏꯕꯅꯤ, ꯑꯗꯨꯒꯤ ꯒꯤꯐ ꯂꯩꯔꯨꯒꯦ ꯇꯧꯕ꯫" "ꯑꯣ, ꯆꯠꯂꯣ ꯆꯠꯂꯣ ꯑꯗꯨꯗꯤ꯫ ꯑꯗꯨꯗꯤ ꯊꯧꯉꯝ ꯏꯕꯥꯅꯤꯁꯨ ꯍꯥꯏꯗꯣꯛꯈ꯭ꯔꯒꯦ꯫" ꯅꯨꯄꯤ ꯑꯍꯨꯝꯗꯨ ꯕꯖꯥꯔꯗꯒꯤ ꯏꯁꯤꯅ ꯄꯥꯝꯕ ꯄꯣꯠꯆꯩ ꯈꯔ ꯂꯩꯔꯒ ꯊꯣꯛꯂꯛꯏ꯫ ꯂꯩꯌꯣꯜꯅ, "ꯀꯩ ꯂꯩꯈꯤꯁꯦ ꯍꯥꯏꯅꯣ? ꯂꯣꯏꯔꯕꯣ ꯏꯁꯤ?" "ꯐ꯭ꯂꯥꯋꯔ ꯕꯀꯦꯠ ꯑꯃꯒ ꯄꯤꯅꯤꯡꯉꯤ꯫" "ꯀꯩ ꯀꯥꯟꯗꯕꯗ, ꯐꯨꯔꯤꯠꯁꯨ ꯄꯤꯕ, ꯐ꯭ꯂꯥꯋꯔ ꯕꯀꯦꯠꯁꯨ ꯄꯤꯗꯣꯏꯕ?" "ꯍꯣꯏꯗ, ꯑꯄꯥꯏꯕ ꯅꯣꯏꯅ ꯇꯧꯗꯅ ꯑꯩꯅ ꯇꯧ ꯉꯝꯄꯣꯠꯇꯦ, ꯅꯠꯇ꯭ꯔꯣ? ꯂꯥꯛꯑꯣꯍꯦ, ꯑꯁꯤꯒꯤ ꯐ꯭ꯂꯥꯋꯔ ꯁꯣꯞꯁꯤꯗꯒꯤ ꯂꯩꯔꯨꯁꯤ꯫" ꯑꯁꯨꯝꯅ ꯐ꯭ꯂꯥꯋꯔ ꯁꯣꯞꯇꯨꯗ ꯆꯪꯂꯛꯂꯒ ꯏꯁꯤꯅ ꯄꯥꯝꯖꯕꯗꯣ ꯍꯥꯏꯗꯨꯅ ꯁꯦꯝꯍꯜꯂꯤ꯫ ꯂꯩꯌꯣꯜꯁꯨ ꯂꯩꯁꯤꯡꯗꯣ ꯍꯥꯏꯐꯦꯠ ꯌꯦꯡꯉꯤ꯫ ꯇꯨꯂꯤꯞꯁꯤꯡ ꯂꯩꯔꯤꯕ ꯑꯗꯣꯝꯗ ꯁꯨꯝ ꯌꯦꯡꯗꯨꯅ ꯂꯥꯛꯏ꯫ ꯂꯩꯌꯣꯜꯅ ꯇꯨꯂꯤꯞꯁ ꯑꯃ ꯂꯧꯒꯦꯗꯅ ꯅꯣꯟꯊꯕꯒ ꯇꯨꯡꯂꯣꯝꯗꯒꯤ ꯅꯨꯄꯥ ꯑꯃꯅ ꯇꯨꯂꯤꯞ ꯆꯕꯨꯟꯗꯨꯃ ꯄꯨꯂꯞ ꯄꯥꯏꯈꯠꯂꯛꯈꯤ꯫ ꯂꯩꯌꯣꯜꯁꯨ ꯁꯠ ꯂꯩꯊꯣꯛꯇꯨꯅ ꯌꯦꯡꯉꯤ꯫ ꯅꯨꯄꯥꯗꯨꯅ, "ꯁꯤ ꯄꯥꯝꯕ꯭ꯔꯣ? ꯄꯥꯝꯃꯗꯤ ꯂꯧꯔꯣ꯫" ꯅꯨꯄꯥꯗꯨꯅ ꯂꯩꯗꯨ ꯄꯥꯏꯅ ꯄꯥꯏꯅ ꯍꯥꯏꯔꯛꯄꯅꯤ꯫ "ꯌꯥꯔꯦ꯫" "ꯐꯖꯩꯅꯦ ꯁꯛꯇꯤ, ꯂꯩꯁꯥꯒꯤ ꯃꯄꯨ ꯑꯣꯏꯕꯗ ꯀꯩꯁꯨ ꯀꯥꯏꯗꯦ꯫" ꯂꯩꯌꯣꯜ ꯆꯠꯀꯦ ꯇꯧꯕꯒ ꯅꯨꯄꯥꯗꯨꯅ, "ꯀꯩ ꯃꯤꯡ ꯀꯧꯒꯦ?" ꯂꯩꯌꯣꯜ ꯈꯨꯝꯗꯦ꯫ ꯅꯨꯄꯥꯗꯨ ꯂꯩꯌꯣꯜꯒꯤ ID ꯀꯥꯔꯗꯇꯨꯗ ꯌꯦꯡꯂꯒ, "DM college of arts. ꯂꯥꯛꯄ ꯇꯥꯔꯤꯌꯦ ꯅꯪ ꯎꯅꯕ꯫" ꯏꯆꯦꯅ, "ꯂꯩꯌꯣꯜ, ꯂꯩ ꯑꯄꯥꯝꯕ ꯌꯥꯎꯕ꯭ꯔꯣ? ꯑꯩꯗꯤ ꯂꯣꯏꯔꯦ꯫ ꯆꯠꯂꯁꯤ ꯂꯥꯎꯍꯦ꯫" "ꯌꯥꯎꯗꯤꯌꯦ, ꯆꯠꯂꯁꯤ꯫" ꯊꯣꯛꯈ꯭ꯔꯤꯕ ꯅꯨꯄꯤ ꯑꯍꯨꯝꯗꯨꯗ ꯌꯥꯝꯅ ꯇꯨꯀꯠꯆꯕ ꯃꯤꯠꯌꯦꯡ ꯑꯃ ꯌꯦꯡꯗꯨꯅ ꯂꯩꯍꯧꯏ꯫ "ꯖꯦꯝꯁ ꯏꯕꯨꯡꯉꯣ, ꯂꯤꯡꯊꯣꯛꯑꯁꯤꯗꯅ꯫ ꯒꯣꯄꯤꯈꯩꯅ ꯀꯣꯜ ꯇꯧꯔꯛꯄꯗ ꯈꯥꯡꯕ ꯉꯝꯗ꯭ꯔꯦ꯫" ꯖꯦꯝꯁ ꯇꯨꯂꯤꯞ ꯆꯕꯨꯟꯗꯨ ꯕꯨꯀꯦꯠ ꯁꯦꯝꯍꯜꯂꯒ ꯄꯨꯗꯨꯅ ꯐ꯭ꯂꯥꯋꯔ ꯁꯣꯞ ꯑꯗꯨꯗꯒꯤ ꯊꯣꯛꯂꯛꯏ꯫